ꯑꯔꯨꯕ ꯑꯅꯥꯕ ꯑꯃ ꯂꯥꯛꯄ ꯃꯇꯝꯗ ꯑꯣꯄꯔꯦꯁꯟꯒꯤ ꯈꯨꯗꯣꯡꯆꯥꯕ ꯂꯩꯇꯕꯅ ꯊꯋꯥꯏ ꯃꯥꯡꯕ ꯉꯥꯛꯇꯅꯤ꯫ ꯈꯨꯡꯒꯪꯗ ꯂꯩꯔꯤꯕ ꯍꯣꯁꯄꯤꯇꯥꯜꯁꯤꯡꯁꯤꯗꯤ ꯂꯣꯛ ꯈꯨꯂꯥꯏ ꯌꯦꯡꯂꯕ ꯈꯛꯇꯃꯛ ꯑꯣꯏꯔꯝꯂꯦ꯫ ꯃꯔꯤ ꯂꯩꯅꯕꯁꯤꯡꯅꯁꯨ ꯌꯦꯡꯁꯤꯟꯕꯤꯗꯦ꯫ ꯑꯁꯤꯒꯨꯝꯕ ꯀꯌꯥꯁꯤꯗꯒꯤꯅꯤ ꯃꯤꯌꯥꯝꯅ ꯁꯥꯎꯔꯛꯇꯅ ꯗꯣꯛꯇꯔ ꯁꯪ ꯃꯌꯥꯝ ꯑꯃ ꯊꯨꯒꯥꯏꯅꯔꯛꯏꯕꯁꯦ꯫ ꯃꯥꯅꯦ꯫ ꯑꯐꯕ ꯗꯣꯛꯇꯔꯁꯤꯡꯅ ꯏꯝꯐꯥꯜꯗ ꯊꯝꯕ, ꯗꯣꯛꯇꯔ ꯈꯣꯡꯇꯦꯛ ꯃꯤꯇꯥꯡꯁꯤꯡꯁꯤꯅ ꯈꯨꯡꯒꯪꯗ ꯊꯝꯕ꯫ ꯌꯥꯈꯤꯔꯣꯏ, ꯌꯥꯈꯤꯔꯣꯏ꯫ ꯂꯩꯕꯥꯛ ꯑꯁꯦ ꯌꯥꯈꯤꯔꯣꯏ꯫ ꯈꯨꯠꯀ ꯆꯤꯟꯒ ꯃꯥꯟꯅꯗꯦꯅꯦꯍꯦ꯫ ꯏꯅꯝꯃ, ꯇꯨꯁꯣꯟ ꯃꯥꯟꯁꯣꯟꯕ ꯃꯤꯆꯪ ꯂꯩꯖꯗꯕ ꯃꯤꯑꯣꯏꯁꯤꯡꯒꯤꯗꯤ ꯑꯁꯤꯒꯨꯝꯕ ꯑꯋꯥꯕꯁꯦ ꯑꯁꯨꯝ ꯑꯁꯨꯝ ꯊꯦꯡꯅꯈꯤꯅꯤ꯫ ꯏꯇꯩꯃ, ꯆꯥꯛ ꯑꯍꯨꯝꯗꯪ ꯁꯦꯝꯕꯤꯔꯛꯎꯕ꯫ ꯉꯥ ꯑꯣꯏꯅ ꯆꯥꯒꯗ꯭ꯔꯥ, ꯌꯦꯟ ꯑꯣꯏꯅ ꯆꯥꯒꯗ꯭ꯔꯥ? ꯑꯁ, ꯐꯖꯩꯅꯦ꯫ ꯃꯑꯣꯡ ꯇꯥꯏꯅꯦ꯫ ꯌꯦꯟ ꯑꯣꯏꯅ ꯆꯥꯒꯗ꯭ꯔꯥ, ꯉꯥ ꯑꯣꯏꯅ ꯆꯥꯒꯗ꯭ꯔꯥ ꯍꯥꯏꯖꯕꯅꯦ꯫ ꯍꯥꯏꯌꯣ꯫ ꯏꯇꯩꯃꯅ ꯑꯄꯥꯝꯕꯗꯣ ꯑꯃ ꯍꯦꯛꯇ ꯄꯤꯕꯤꯔꯛꯑꯣ꯫ ꯍꯣꯏ, ꯍꯣꯏ꯫ ꯑꯋꯥꯠ ꯑꯄꯥ ꯀꯩ ꯀꯩ ꯍꯥꯞꯆꯔꯛꯈꯣꯒꯦ? ꯏꯇꯩꯃ, ꯏꯔꯣꯝꯕꯁꯦ ꯌꯥꯝ ꯍꯥꯎꯏ, ꯏꯔꯣꯝꯕꯁꯦ ꯑꯣꯏꯅ ꯍꯥꯞꯄꯤꯔꯛꯑꯣ꯫ ꯑꯣ, ꯑꯇꯩꯗꯤ ꯌꯥꯔꯗ꯭ꯔꯥ? ꯏꯇꯩꯃ, ꯑꯩꯈꯣꯏꯁꯨ ꯑꯗꯨꯝ ꯏꯔꯣꯝꯕꯗꯣ ꯑꯗꯨꯝ ꯍꯥꯞꯄꯤꯔꯛꯑꯣꯕ꯫ ꯑꯕ, ꯑꯩ ꯍꯥꯞꯄꯒ ꯄꯤꯔꯛꯑꯣ꯫ ꯑꯩꯈꯣꯏꯒꯤꯗꯤ ꯃꯣꯔꯣꯛꯇꯣ ꯌꯥꯝ ꯀꯟꯅ ꯁꯥꯗꯕꯅꯤꯗ ꯏꯔꯣꯝꯕꯗꯣ꯫ ꯃꯌꯥꯡ ꯀ꯭ꯋꯥꯒ ꯆꯥꯔꯛꯄ꯭ꯔꯣ? ꯑꯗꯨꯒꯤ ꯑꯣꯏꯔꯝꯕꯁꯨ ꯌꯥꯏ꯫ ꯑꯗꯨ ꯑꯣꯏꯔꯁꯨ ꯃꯣꯔꯣꯛ ꯁꯥꯔꯁꯨ ꯑꯗꯨꯝ ꯍꯥꯎꯏ꯫ ꯑꯁ! ꯏꯇꯩꯃ, ꯑꯩꯈꯣꯏ ꯀꯌꯥ ꯇꯥꯔꯦ? 440 ꯇꯥꯔꯦ꯫ ꯁꯤ ꯂꯧꯕꯤꯔꯣ꯫ ꯌꯥꯔꯦ, ꯌꯥꯔꯦ, ꯏꯇꯩꯃ ꯍꯟꯕꯤꯔꯅꯨ꯫ ꯑꯩꯈꯣꯏ ꯍꯌꯦꯡꯁꯨ ꯂꯥꯛꯇꯣꯏꯅꯤ꯫ ꯀꯩꯒꯤꯅꯣ ꯑꯗꯨꯛ ꯌꯥꯝ ꯁꯥꯎꯔꯤꯗꯨꯕꯣ? ꯑꯣ, ꯃꯁꯛꯇꯣ ꯅꯨꯡꯁꯤꯗꯕ꯫ ꯂꯨꯄꯥ 2,500 ꯈꯔ ꯍꯦꯟꯅ꯫ ꯄꯨꯟꯅ 5,000, 5,000-6ꯇꯤ ꯑꯗꯨꯝ ꯂꯦꯝꯃꯦꯅ ꯈꯜꯂꯦ꯫ ꯁꯤꯗꯤ ꯌꯥꯝ ꯀꯥꯟꯅꯖꯥꯠꯅꯤꯗꯅ꯫ ꯁꯤꯅꯅꯤꯅꯦ, ꯃꯌꯥꯡ ꯃꯆꯥꯁꯤꯡꯅ ꯆꯥ ꯌꯣꯜꯂꯒ, ꯁꯝ ꯀꯛꯑꯒ, ꯆꯨꯍꯤꯡꯒ ꯁꯨꯝꯃꯒ ꯗꯨꯀꯥꯟ ꯑꯆꯧ ꯑꯆꯧꯕꯒ ꯂꯧꯔꯤꯁꯤꯗꯤ꯫ ꯊꯣꯏꯕꯤ, ꯍꯧꯖꯤꯛ ꯑꯩꯈꯣꯏꯅꯅꯦ, ꯏꯔꯝ ꯑꯁꯤꯗꯒꯤ ꯃꯤꯌꯥꯟ ꯇꯥꯟꯒꯗꯧꯕ ꯃꯇꯝ ꯅꯠꯇꯦ꯫ ꯑꯩꯈꯣꯏꯅ ꯃꯈꯣꯏꯕꯨ ꯇꯥꯜꯂꯨꯔꯣ, ꯃꯈꯣꯏꯅ ꯑꯃꯨꯛ ꯃꯈꯣꯏꯒꯤ ꯃꯔꯝꯗꯨꯗ ꯂꯩꯔꯤꯕ ꯑꯩꯈꯣꯏꯒꯤ ꯏꯆꯤꯟ ꯏꯅꯥꯎꯁꯤꯡꯗꯣ ꯑꯃꯨꯛ ꯇꯥꯜꯂꯛꯀꯗꯧꯔꯤꯕꯅꯤ꯫ ꯃꯗꯨꯒꯤ ꯃꯍꯨꯠꯇ ꯃꯈꯣꯏꯅ ꯁꯨꯔꯤꯕ ꯊꯕꯛꯁꯤꯡꯗꯣ ꯃꯩꯇꯩ ꯑꯩꯈꯣꯏꯅ ꯂꯣꯏ ꯁꯨꯔꯒꯗꯤ ꯃꯈꯣꯏ ꯁꯨꯐꯝ ꯂꯩꯔꯔꯣꯏ꯫ ꯊꯕꯛꯄꯨ ꯁꯨꯐꯝ ꯂꯩꯇ꯭ꯔꯗꯤ ꯃꯁꯥꯅ ꯑꯗꯨꯝ ꯃꯔꯝꯗ ꯍꯟꯖꯈꯤꯕ ꯇꯥꯕ꯫ ꯃꯈꯣꯏꯅ ꯏꯔꯝꯗꯝ ꯑꯁꯤꯗ ꯄꯣꯡꯅ ꯆꯥꯎꯅ ꯂꯩꯔꯤꯕꯁꯦ ꯃꯩꯇꯩ ꯑꯩꯈꯣꯏꯅ ꯊꯕꯛ ꯁꯨꯅꯤꯡꯗꯕꯗꯩꯅꯤ꯫ ꯉꯥꯏꯍꯥꯛ ꯂꯩꯔꯗꯤ ꯆꯥꯛ ꯆꯥꯛ ꯍꯥꯏꯔꯅꯤ꯫ ꯀꯣꯛ ꯉꯥꯎꯔꯦꯗ꯫ ꯑꯩꯗ ꯁꯤꯖꯈ꯭ꯔꯒꯦꯗ ꯑꯩ꯫ ꯑꯁꯨꯛ ꯌꯥꯝꯅ ꯋꯥꯅ ꯍꯤꯡꯒꯗꯧꯕ ꯁꯔꯨꯛꯄꯨꯗꯤ ꯑꯩ꯫ ꯑꯃꯨꯔꯩ, ꯅꯪ ꯁꯤꯈꯤꯕ ꯌꯥꯗꯤꯌꯦ꯫ ꯅꯪ ꯁꯤꯈ꯭ꯔꯗꯤ ꯑꯩ ꯆꯔꯥ ꯍꯦꯟꯅꯤꯌꯦ꯫ ꯆꯔꯥ ꯍꯦꯟꯅꯤꯗꯤ ꯀꯤꯔꯤꯅꯤꯅꯦ꯫ ꯆꯔꯥꯗꯨ ꯍꯦꯟꯗꯅꯕ ꯀꯔꯤ ꯁꯨꯁꯤꯒꯦ, ꯀꯔꯤ ꯇꯧꯁꯤꯒꯦ ꯍꯥꯏꯕꯗꯨ ꯅꯪ ꯈꯟꯕ꯭ꯔꯕ? ꯆꯔꯥ ꯍꯦꯟꯕꯩ ꯀꯤꯕ ꯅꯠꯇꯦꯗ꯫ ꯄꯨꯛ ꯂꯥꯝꯃꯛꯄꯗꯨꯗ ꯁꯨꯝ ꯅꯨꯡꯉꯥꯏꯇꯗꯅ ꯇꯧꯕꯩ ꯋꯥꯅꯤ꯫ ꯏꯃꯥ, ꯑꯆꯥꯄꯣꯠ ꯆꯥꯒꯦ, ꯂꯨꯄꯥ 10 ꯄꯤꯌꯨ꯫ ꯀꯥꯏꯗꯩ ꯁꯦꯟꯅꯣ? ꯁꯦꯟꯁꯤꯕꯨ ꯎꯗ ꯋꯥꯗ ꯄꯥꯟꯕ꯭ꯔꯣ? ꯆꯠꯂꯣ, ꯅꯄꯥꯗ ꯍꯥꯏꯁꯤ ꯆꯠꯂꯣ꯫ ꯅꯪ ꯉꯁꯤ ꯆꯥꯛ ꯄꯨꯛ ꯊꯟꯗ꯭ꯔꯣ? ꯊꯟꯗꯦ꯫ ꯅꯅꯦ ꯇꯣꯜꯍꯣꯏ ꯗꯨꯀꯥꯟꯗꯒꯤ ꯂꯨꯄꯥ 10 ꯄꯤꯕ ꯑꯆꯥꯄꯣꯠ ꯑꯃ ꯂꯧꯔꯨꯆꯣ, ꯏꯄꯥꯅ ꯄꯤꯔꯛꯎ ꯍꯥꯏꯌꯨ꯫ ꯍꯥꯟꯅꯩ ꯁꯦꯟꯗꯣ ꯄꯤꯗ꯭ꯔꯗꯤ ꯑꯆꯥꯄꯣꯠ ꯄꯤꯔꯣꯏ ꯍꯥꯏꯍꯧꯋꯤ꯫ ꯍꯩ! ꯅꯊꯤꯕꯣꯡꯗꯣ ꯂꯧꯔꯒ ꯆꯥꯕ ꯉꯝꯗ꯭ꯔꯗꯤ ꯆꯥꯔꯣꯅꯣ, ꯆꯥꯔꯣꯅꯣ ꯀꯣ! ꯑꯆꯥꯄꯣꯠ ꯂꯩꯒꯦ ꯁꯦꯟ ꯄꯤꯔꯛꯑꯣꯁꯨ ꯌꯥꯗꯕ꯫ ꯈꯨꯗꯩ ꯊꯣꯛꯏ, ꯃꯁꯤ ꯑꯉꯥꯡꯁꯤꯕꯨ꯫ ꯗꯗꯥ, ꯁꯦꯟ ꯄꯤꯔꯦ, ꯆꯠꯁꯤ ꯂꯥꯛꯑꯣ꯫ ꯑꯆꯨꯝ ꯑꯔꯥꯟꯁꯨ ꯑꯃꯠꯇ ꯎꯕꯤꯗꯦ꯫ ꯑꯔꯥꯟꯕ ꯃꯤꯕꯨꯅ ꯁꯨꯝ ꯁꯨꯝ ꯀꯟꯈꯠꯄ꯫ ꯑꯗꯨꯒ ꯑꯆꯨꯝꯕ ꯑꯩꯈꯣꯏꯒꯨꯝꯕꯁꯦ, ꯑꯩꯈꯣꯏꯒꯨꯝꯕꯁꯤꯅ ꯑꯗꯨꯝ ꯂꯥꯜꯍꯟꯕ꯫ ꯅꯣꯏ ꯅꯋꯥ ꯑꯝꯇ ꯂꯧꯗꯦ ꯍꯥꯏꯁꯤꯅꯤ ꯅꯣꯏ꯫ ꯂꯩꯀꯥꯏ ꯐꯠꯇꯦ ꯍꯥꯏꯁꯤꯅꯤ꯫ ꯐꯠꯇꯦꯗꯤ ꯐꯠꯇꯦ ꯍꯥꯏꯁꯤꯅꯤ ꯅꯣꯏ꯫ ꯍꯩ! ꯀꯩꯅꯣ ꯅꯪ ꯂꯥꯎꯔꯤꯗꯣ? ꯍꯥ? ꯂꯩꯀꯥꯏ ꯐꯠꯇꯦꯗꯤ ꯀꯩꯅꯣ? ꯐꯠꯇꯦꯗꯤ ꯐꯠꯇꯦ꯫ ꯍꯩ! ꯀꯩꯗꯧꯒꯦ ꯍꯥꯏꯅꯣ? ꯅꯣꯏ ꯂꯋꯥꯏ ꯊꯋꯥꯏ ꯄꯪꯇꯧ ꯇꯧꯕꯗꯣ ꯁ꯭ꯋꯥꯏ ꯇꯧꯕ ꯌꯥꯕ꯭ꯔꯣ? ꯅꯪ ꯍꯥꯠꯇꯣꯛꯎꯔꯣ ꯅꯪ꯫ ꯑꯩ ꯂꯋꯥꯏ ꯊꯋꯥꯏꯒꯗꯤ ꯍꯩ! ꯍꯥꯏꯔꯦ, ꯍꯥꯏꯔꯦ꯫ ꯅꯪ ꯀꯩꯗꯧꯒꯦ ꯍꯥꯏꯕꯅꯣ? ꯍꯩ! ꯂꯋꯥꯏ ꯊꯋꯥꯏ ꯍꯥꯏꯔꯛꯀꯅꯨ ꯍꯥꯏꯕꯅꯤ ꯅꯪ꯫ ꯅꯪ!